Production. ꯃꯌꯥꯝ, ꯍꯧꯖꯤꯛꯁꯦ ꯑꯩꯈꯣꯏ ꯃꯊꯛꯇ ꯄꯥꯏꯕ ꯍꯧꯔꯦ꯫ ꯑꯗꯣ ꯃꯌꯥꯝ, ꯑꯍꯥꯟꯕ ꯀꯥꯈꯠꯂꯛꯄꯒꯤ ꯃꯇꯥꯡꯗꯣ, ꯑꯗꯨꯒꯗꯤ ꯊꯋꯥꯏ ꯃꯤꯍꯨꯟꯒ ꯀꯩꯅꯣꯝ ꯇꯧꯔꯨꯔꯦ ꯃꯌꯥꯝ, ꯁ꯭ꯋꯥꯏ ꯂꯥꯎꯔꯦꯕ ꯑꯍꯥꯟꯕ ꯀꯥꯈꯠꯄꯁꯤꯒ꯫ ꯑꯗꯣ ꯑꯩꯗꯤ ꯈꯔ ꯀꯤꯒꯟꯕ ꯃꯤꯅꯤꯅꯀꯣ ꯃꯌꯥꯝ, ꯑꯗꯣ ꯚ꯭ꯌꯨꯁꯦ ꯐꯖꯃꯟꯈꯤꯅꯅꯦ, ꯃꯊꯛꯀꯤ ꯑꯩꯈꯣꯏꯒꯤ ꯚ꯭ꯌꯨꯁꯦ ꯐꯖꯃꯟꯒꯤ ꯑꯩꯅ ꯃꯇꯦꯛ ꯃꯇꯦꯛ ꯀꯥꯞꯄꯒ ꯍꯥꯞꯆꯤꯟꯖꯕꯅꯦꯕꯀꯣ ꯃꯌꯥꯝ꯫ ꯑꯗꯨꯒ ꯚꯤꯗꯤꯑꯣꯁꯨ ꯀꯥꯞꯅꯤꯡꯉꯤꯕ, ꯑꯗꯨꯒ ꯀꯤꯁꯨ ꯀꯤꯔꯤꯕ ꯃꯌꯥꯝ, ꯑꯗꯨꯅꯦꯕꯀꯣ꯫ ꯑꯗꯣ ꯀꯤꯁꯨ ꯀꯤꯅ ꯑꯩꯅ ꯃꯆꯦꯠ ꯃꯆꯦꯠ ꯀꯥꯞꯄꯒꯗꯤ ꯍꯥꯞꯆꯤꯟꯖꯔꯦ ꯃꯌꯥꯝ꯫ ꯑꯗꯣ ꯃꯊꯛꯇ ꯀꯩꯅꯣꯒꯤ ꯑꯩꯈꯣꯏꯒꯤ ꯅꯣꯡꯒ ꯄꯥꯏꯔꯤꯁꯦ ꯐꯖꯗ꯭ꯔꯥ ꯍꯥꯏꯕꯀꯣ, ꯄꯨꯔꯥ ꯈꯨꯐꯖ ꯑꯃꯅꯦꯕꯀꯣ ꯃꯌꯥꯝ, ꯁꯤꯅꯤ꯫ ꯑꯗꯣ ꯍꯧꯖꯤꯛꯅ ꯃꯌꯥꯝ ꯒꯨꯋꯥꯍꯥꯇꯤ ꯌꯧꯔꯛꯄ ꯃꯇꯥꯡꯁꯤꯒ ꯑꯃꯨꯛ ꯈꯔ ꯅꯝꯃꯦꯕꯀꯣ꯫ ꯑꯗꯣ ꯃꯈꯥꯗ ꯇꯞ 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 ꯄꯥꯏꯊꯔꯦꯕꯀꯣ꯫ ꯄꯥꯏꯊꯕꯒꯤ ꯃꯇꯥꯡꯁꯤꯒꯁꯨ ꯃꯌꯥꯝ ꯁ꯭ꯋꯥꯏ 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 ꯂꯥꯎꯕ ꯑꯗꯨꯃꯥꯏꯅ ꯇꯧꯋꯦꯕ꯫ ꯑꯗꯣ ꯃꯤꯍꯨꯟ ꯐꯠꯇꯕ ꯀꯥꯡꯕꯨ ꯑꯩꯈꯣꯏꯁꯦ ꯌꯥꯝ ꯆꯠꯄ ꯌꯥꯔꯣꯏ, ꯃꯤ ꯑꯃ ꯌꯥꯎꯗ꯭ꯔꯒꯗꯤ ꯏꯊꯣꯝꯇꯅꯗꯤ ꯆꯠꯄ ꯉꯝꯃꯣꯏꯕ꯫ ꯑꯩ ꯌꯥꯝ ꯀꯤꯖꯩꯌꯦꯕꯀꯣ ꯃꯌꯥꯝ꯫ ꯑꯗꯣ ꯍꯧꯖꯤꯛ ꯃꯈꯥꯗ ꯇꯞ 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 ꯄꯥꯏꯊꯔꯦ ꯃꯌꯥꯝ꯫ ꯑꯗꯨꯝ ꯃꯌꯥꯝ ꯇꯣꯡꯅꯕꯅꯤꯅ ꯑꯃꯨꯛ ꯀꯤꯔꯒꯁꯨ ꯑꯃꯨꯛꯁꯨ ꯑꯗꯨꯝ ꯐꯩ ꯍꯥꯏꯕꯅꯦꯀꯣ꯫ ꯃꯌꯥꯝ, ꯍꯧꯖꯤꯛ ꯒꯨꯋꯥꯍꯥꯇꯤ ꯌꯧꯔꯦ꯫ ꯅꯤꯄꯥ ꯃꯆꯥ ꯃꯆꯥ ꯑꯩꯈꯣꯏꯒ ꯇꯣꯡꯃꯤꯟꯅꯔꯦ꯫ ꯌꯥꯔꯦ, ꯍꯧꯖꯤꯛ ꯀꯨꯝꯊꯔꯅꯤ ꯃꯌꯥꯝ꯫ ꯄꯨꯡ 8:30 ꯇꯥꯕꯗ ꯊꯨꯡꯉꯔꯦꯕ꯫ ꯑꯩ ꯕꯦꯒꯇ ꯄꯤꯔꯣ꯫ ꯒꯨꯋꯥꯍꯥꯇꯤ ꯃꯌꯥꯝ ꯄꯨꯔꯥ ꯀꯨꯝꯊꯒꯦ ꯍꯣꯠꯅꯔꯦ꯫ ꯃꯌꯥꯝ, ꯑꯩꯈꯣꯏ ꯍꯧꯖꯤꯛꯁꯦ ꯑꯦꯌꯥꯔꯄꯣꯔꯠ, ꯒꯨꯋꯥꯍꯥꯇꯤ ꯑꯦꯌꯥꯔꯄꯣꯔꯠ ꯑꯃꯨꯛ ꯊꯨꯡꯉꯔꯦꯕꯀꯣ꯫ ꯑꯩꯈꯣꯏ ꯍꯧꯖꯤꯛ ꯀꯨꯝꯊꯔꯦ꯫ ꯀꯨꯝꯊꯔꯒ ꯃꯌꯥꯝ ꯃꯣꯏꯅ ꯒꯥꯔꯤ ꯑꯃꯗ ꯑꯃꯨꯛ ꯊꯤꯟꯕꯤꯕꯒꯤ ꯀꯥꯈꯠꯍꯜꯂꯦꯕꯀꯣ꯫ ꯑꯁꯥꯝꯗ ꯂꯥꯛꯑꯕꯅꯦ, ꯑꯁꯥꯝꯒꯤ ꯕꯦꯁ ꯉꯥꯛꯇ ꯉꯥꯏ꯫ ꯁꯤꯅ ꯒꯨꯋꯥꯍꯥꯇꯤ ꯑꯦꯌꯥꯔꯄꯣꯔꯠꯅꯤ꯫ ꯑꯩꯈꯣꯏ ꯕꯦꯛꯇꯤ ꯅꯠꯇ꯭ꯔꯥ? ꯑꯩꯈꯣꯏ ꯕꯦꯛ꯫ ꯕ꯭ꯂꯨꯗꯣ? ꯑꯩꯈꯣꯏ ꯕꯦꯛ꯫ ꯆꯨꯝꯕ꯭ꯔꯥ? ꯆꯨꯝꯃꯤ, ꯆꯨꯝꯃꯤ꯫ ꯂꯣꯏ ꯊꯥꯗꯣꯛꯑꯦ ꯁꯨꯃꯥꯏꯅ ꯇꯧꯅ ꯑꯃꯃꯝꯗ ꯅꯠꯇ꯭ꯔꯥ? ꯑꯩꯅ ꯃꯤꯅ ꯄꯨꯔꯒ ꯊꯤꯟꯗꯣꯏ ꯃꯥ ꯅꯠꯇꯦ, ꯃꯣꯏꯗꯤ ꯁꯨꯃꯥꯏꯅ ꯆꯠꯐꯝꯁꯤꯗ ꯊꯥꯗꯣꯛꯈ꯭ꯔꯤꯅꯦꯕ꯫ ꯑꯩꯈꯣꯏ ꯆꯠꯂꯁꯤ꯫ ꯌꯥꯔꯦ꯫ ꯃꯌꯥꯝ, ꯍꯧꯖꯤꯛꯁꯦ ꯒꯧꯍꯥꯇꯤ ꯑꯦꯌꯥꯔꯄꯣꯔꯠ ꯊꯥꯗꯣꯛꯑꯝꯅ ꯃꯄꯥꯟꯗ ꯊꯣꯛꯂꯛꯑꯦ꯫ ꯑꯩꯈꯣꯏꯒꯤ ꯒꯧꯍꯥꯇꯤ꯫ ꯍꯧꯖꯤꯛ ꯑꯗꯨꯝ ꯐꯣꯟ ꯇꯧ ꯍꯥꯏꯔꯒ꯫ ꯊꯥꯡꯒꯠꯇ꯭ꯔꯤ ꯍꯧꯖꯤꯛ꯫ ꯊꯥꯡꯒꯠꯇ꯭ꯔꯤꯔꯥ? ꯍꯧꯖꯤꯛꯁꯦ ꯑꯩꯈꯣꯏꯒꯤ ꯏꯄ꯭ꯋꯥ ꯑꯇꯣꯝꯕꯗꯣ, ꯀꯩꯅꯣꯗꯣ, ꯏꯄ꯭ꯋꯥ ꯑꯩꯒꯤ ꯈ꯭ꯋꯥꯏ ꯃꯈꯥꯗꯣ, ꯑꯗꯣ ꯃꯥ ꯁꯤꯂꯣꯡꯗꯒꯤ ꯁꯤꯗ ꯒꯨꯍꯥꯇꯤꯗ ꯂꯥꯛꯏꯌꯦꯕꯀꯣ꯫ ꯑꯗꯣ ꯑꯩꯈꯣꯏ ꯃꯇꯥ ꯆꯥꯅꯔꯦ ꯃꯌꯥꯝ, ꯑꯗꯨꯅ ꯃꯥ ꯎꯅꯒꯦ ꯇꯧꯔꯤꯌꯦꯕꯀꯣ꯫ ꯃꯌꯥꯝꯁꯦ ꯑꯩꯈꯣꯏ ꯏꯆꯥꯅꯨꯄꯤ ꯅꯨꯡꯁꯤꯕ, ꯑꯩꯈꯣꯏ ꯖꯨꯕꯤꯌꯥꯅ ꯄꯪꯅꯔꯤꯁꯦ꯫ ꯍꯥꯏ ꯑꯝꯇ ꯇꯧꯊꯣꯛꯑꯝꯃꯣ꯫ ꯑꯝꯇ ꯍꯥꯏ ꯇꯧꯊꯣꯛꯑꯝꯃꯣ꯫ ꯍꯥꯏ ꯇꯧꯊꯣꯛꯑꯝꯃꯣ꯫ ꯃꯌꯥꯝ, ꯏꯆꯥꯅꯨꯄꯤꯁꯦ ꯆꯥꯎꯕꯅ ꯂꯣꯏꯔꯦ ꯃꯌꯥꯝ, ꯅꯨꯡꯅ ꯅꯨꯡꯁꯤꯕꯅ ꯂꯣꯏꯔꯝꯃꯦꯕꯀꯣ꯫ ꯑꯗꯣ ꯑꯩꯈꯣꯏ ꯏꯄ꯭ꯋꯥ ꯑꯇꯣꯝꯕꯗꯣ ꯁꯟꯖꯣꯏꯒꯤ ꯃꯆꯥꯅꯨꯄꯤꯅꯤ, ꯁꯤꯝꯇꯅꯦꯕ ꯌꯥꯎꯖꯔꯤꯕ ꯃꯌꯥꯝ꯫ ꯃꯣꯏꯁꯨ ꯀꯩꯅꯣꯒꯤ, ꯃꯥꯒꯤ ꯃꯧꯒꯤꯅꯦ, ꯃꯧꯄ꯭ꯋꯥꯒꯤ ꯃꯇꯨꯁꯤꯡ ꯃꯁꯥ ꯅꯨꯡꯉꯥꯏꯅꯗꯕ ꯌꯥꯎ ꯃꯥꯜꯂꯦꯕ, ꯑꯗꯨꯒꯤ ꯒꯨꯍꯥꯇꯤꯗ ꯂꯥꯛꯅ ꯂꯩꯔꯝꯕ꯫ ꯑꯗꯣ ꯃꯇꯥ ꯆꯥꯅꯅ ꯎꯅꯔꯦꯕꯀꯣ ꯃꯌꯥꯝ, ꯑꯗꯨꯅꯤ꯫ ꯅꯪꯒꯤ ꯕ꯭ꯂꯣꯛ꯫ ꯃꯌꯥꯝ, ꯑꯩꯈꯣꯏ ꯍꯧꯖꯤꯛ ꯒꯨꯍꯥꯇꯤ ꯌꯧꯔꯦꯕꯀꯣ꯫ ꯒꯨꯍꯥꯇꯤ ꯌꯧꯔꯒ ꯑꯩꯈꯣꯏ ꯁꯟꯖꯣꯏ ꯂꯩꯔꯝꯃꯦꯕ ꯁꯤ ꯍꯣꯇꯦꯜꯁꯤꯒ꯫ ꯑꯗꯣ ꯑꯩꯈꯣꯏ ꯄꯨꯟꯅ ꯂꯥꯛꯃꯤꯟꯅꯔꯦꯕ, ꯃꯥ ꯂꯧꯕ ꯂꯥꯛꯅꯅꯦ꯫ ꯑꯗꯣ ꯍꯧꯖꯤꯛ ꯃꯌꯥꯝꯁꯤꯒ ꯑꯩꯈꯣꯏ ꯆꯥꯛ ꯍꯤꯟꯖꯥꯡ ꯊꯣꯡꯉ ꯆꯥꯔꯅꯤ꯫ ꯑꯗꯨꯗꯒꯤ ꯑꯩꯈꯣꯏꯁꯨ ꯑꯩꯈꯣꯏꯒꯤ ꯇ꯭ꯔꯦꯟꯗ ꯆꯠꯂꯅꯦꯕꯀꯣ꯫ ꯑꯩꯈꯣꯏꯒꯤ ꯇ꯭ꯔꯦꯟꯁꯦ ꯉꯁꯤ ꯈꯔ ꯊꯦꯡꯗꯣꯔꯦꯕꯅꯦ꯫ ꯑꯗꯨꯒꯤ ꯀꯩꯅꯣ ꯇꯧꯔꯅꯤ꯫ ꯁꯤꯒ ꯆꯥꯛ ꯆꯥꯔꯒ, ꯑꯗꯣ ꯃꯣꯏꯁꯨ ꯍꯟꯗꯣꯏꯕ ꯁꯤꯂꯣꯡꯗ, ꯑꯗꯣ ꯑꯩꯈꯣꯏꯁꯨ ꯌꯨꯝꯗ ꯍꯟꯗꯣꯏꯅꯦꯕꯀꯣ꯫ ꯑꯗꯣ ꯌꯦꯡꯁꯤ ꯃꯌꯥꯝ, ꯑꯗꯣ ꯆꯥꯛ ꯊꯣꯡꯉꯤꯒꯦ, ꯀꯩ ꯏꯟꯖꯥꯡ ꯊꯣꯡꯗꯣꯏꯅꯣ ꯌꯦꯡꯒꯦ ꯃꯌꯥꯝ꯫ ꯃꯌꯥꯝ, ꯑꯩꯈꯣꯏ ꯍꯧꯖꯤꯛ ꯆꯥꯛ ꯊꯣꯡꯕ ꯍꯧꯔꯦ꯫ ꯖꯦꯅꯤꯅ ꯆꯥꯛ ꯊꯣꯡꯕ ꯍꯧꯒꯠꯂꯦ ꯍꯧꯖꯤꯛ꯫ पहले तो ये कपड़ा भी है। ꯀꯞꯄ꯭ꯔꯂꯤꯅ꯫ ꯃꯌꯥꯝ ꯉꯁꯤ ꯑꯖꯥꯡꯕꯤꯗꯀꯣ ꯑꯩꯈꯣꯏꯁꯨ ꯆꯠꯇꯣꯏ ꯀꯧꯕꯅꯤꯅ ꯌꯦꯔꯨꯝ ꯑꯣꯏꯅ ꯊꯣꯡꯉꯦ꯫ ꯁꯟꯖꯣꯏꯁꯨ ꯍꯟꯗꯣꯏꯅꯦꯕꯀꯣ꯫ ꯑꯗꯒꯤ ꯁꯦ ꯃꯕꯥꯅꯤ ꯂꯩꯔꯦ, ꯑꯩꯈꯣꯏ ꯖꯦꯅꯤꯒ ꯁꯟꯖꯣꯏꯒ꯫ ꯁꯤꯅ ꯏꯕꯥꯅꯤ, ꯏꯕꯥꯇꯣꯟꯕꯒꯤ ꯃꯧꯅꯤ ꯁꯤꯅꯀꯣ꯫ ꯑꯗꯣ ꯍꯧꯖꯤꯛ ꯆꯥꯛꯅ ꯁꯤꯒ ꯊꯥꯡꯒꯠꯂꯅꯤ꯫ ꯁꯤꯒꯅ ꯑꯥꯂꯨ ꯐꯨꯠꯈ꯭ꯔꯦ꯫ ꯑꯗꯣ ꯃꯌꯥꯝ ꯁꯤꯅꯦꯕꯀꯣ꯫ ꯃꯌꯥꯝ ꯁꯤꯗꯅ ꯃꯣꯏ ꯄꯥꯐꯝꯅ ꯂꯩꯔꯦ꯫ ꯑꯗꯣ ꯁꯣꯝꯗꯅ ꯁꯟꯖꯣꯏ ꯆꯥꯛ ꯊꯣꯡꯕ ꯍꯧꯈ꯭ꯔꯦꯕꯀꯣ꯫ ꯑꯗꯣ ꯃꯌꯥꯝ ꯁꯤꯒꯤ ꯌꯨꯝꯁꯦ ꯀꯩꯅꯣ ꯍꯣꯇꯦꯜ ꯅꯠꯇꯦꯕꯀꯣ, ꯔꯦꯗꯤꯃꯦꯗ ꯌꯨꯝꯅꯦꯕ꯫ 2 BHK ꯌꯨꯝꯅꯤ ꯃꯌꯥꯝ, ꯅꯣꯡꯃꯒꯤ ꯂꯨꯄꯥ 3000ꯅꯦꯅ ꯍꯥꯏꯌꯦꯕꯀꯣ꯫ ꯑꯗꯣ ꯄꯨꯔꯥ ꯔꯦꯗꯤꯃꯦꯗ ꯉꯥꯛꯇꯅꯤ ꯃꯌꯥꯝꯁꯤꯒ, ꯄꯨꯝꯅꯃꯛ ꯂꯩꯔꯦ꯫ ꯌꯨꯝ ꯑꯃꯗ ꯂꯩꯒꯗꯕ ꯄꯨꯝꯅꯃꯛ ꯂꯩꯔꯦ꯫ ꯑꯦꯛ ꯀꯔꯤ ꯊꯣꯡꯉꯤꯃꯤ, ꯑꯦꯛ ꯀꯔꯤ꯫ ꯐꯖꯅ ꯆꯥꯛ ꯊꯣꯡꯉꯦ꯫ ꯁꯤꯅ ꯁꯂꯥꯗ ꯇꯧꯒꯦ ꯍꯥꯏ ꯇꯧꯔꯤ꯫ ꯖꯦꯅꯤꯅ ꯃꯇꯦꯡ ꯄꯥꯡꯉꯦ ꯑꯩꯉꯣꯟꯗ꯫ ꯃꯥꯗꯤ ꯀꯣꯟ ꯐꯦꯡꯕ ꯌꯥꯝ ꯍꯩꯅꯗꯦꯕꯀꯣ꯫ ꯖꯦꯅꯤꯅ ꯃꯇꯦꯡ ꯄꯥꯡꯕꯤꯔꯤ ꯁꯣꯝꯗ꯫ ꯌꯦꯔꯨꯝꯁꯦ ꯌꯥꯝ ꯐꯖꯅ ꯉꯧꯔꯦ, ꯁꯧꯔꯦ, ꯕꯣꯏꯜ ꯐꯖꯅ ꯑꯣꯏꯔꯦ꯫ ꯃꯌꯥꯝ ꯍꯧꯖꯤꯛ ꯆꯥꯛ ꯏꯟꯖꯥꯡ ꯂꯣꯏꯔꯦ꯫ ꯌꯦꯔꯨꯝ ꯊꯣꯡꯕ ꯑꯁꯤꯅ ꯖꯨꯕꯤꯌꯥꯅꯥꯒꯤꯔ ꯈꯪꯗꯦ꯫ ꯁꯣꯟꯖꯣꯏ ꯑꯃꯨꯛ ꯑꯣꯝꯂꯦꯠ ꯍꯧꯗꯣꯏ ꯇꯧꯔꯤ꯫ ꯑꯗꯣ ꯖꯦꯅꯤ ꯆꯥꯕ ꯍꯧꯔꯦ꯫ ꯖꯦꯅꯤ, ꯆꯥꯕ ꯍꯥꯎꯕ꯭ꯔꯥ? ꯇꯦꯁꯇꯤ? ꯑꯩ ꯑꯗꯨꯝ ꯆꯥꯈ꯭ꯔꯦ꯫ ꯑꯩꯈꯣꯏ ꯍꯧꯖꯤꯛ ꯇ꯭ꯔꯦꯟ ꯇꯣꯡꯗꯣꯏꯃꯤꯅ ꯊꯦꯡꯈ꯭ꯔꯦꯕꯀꯣ꯫ ꯑꯗꯨꯅ ꯄꯨꯂꯞ ꯆꯥꯔꯒꯦ ꯇꯧꯔꯦ꯫ ꯑꯗ ꯑꯩꯒꯤ ꯄꯨꯈꯝꯅ ꯁꯤꯗ ꯂꯩꯔꯦ꯫ ꯑꯗꯣ ꯃꯌꯥꯝ ꯁꯤꯅꯤ꯫ ꯃꯌꯥꯝ ꯍꯧꯖꯤꯛ ꯆꯠꯂꯤꯁꯤꯅ ꯇ꯭ꯔꯦꯟꯗꯅꯦꯕꯀꯣ꯫ ꯃꯄꯥꯟꯒꯤ ꯚ꯭ꯌꯨꯅꯤꯁꯦ, ꯅꯨꯃꯤꯠ ꯇꯥꯔꯝꯗꯥꯏꯒꯤ ꯚ꯭ꯌꯨꯅꯤ ꯃꯌꯥꯝ꯫ ꯐꯖꯗ꯭ꯔꯣ ꯌꯦꯡꯉꯨ꯫ ꯅꯨꯃꯤꯠ ꯇꯥꯔꯝꯗꯥꯏꯒꯤ ꯃꯇꯝꯗ ꯐꯖꯩꯀꯣ꯫ ꯑꯗꯨꯒ ꯉꯁꯥꯏꯁꯦ ꯒꯧꯍꯥꯇꯤꯗ ꯑꯌꯨꯛꯇ ꯄꯨꯡ 8:30 ꯑꯗꯨꯋꯥꯏꯗ ꯊꯨꯡꯉꯔꯦꯅꯀꯣ꯫ ꯊꯨꯡꯉꯔꯒ ꯑꯗꯨꯗꯩ ꯁꯣꯟꯖꯣꯏ ꯂꯩꯔꯝꯃꯦꯕ꯫ ꯁꯣꯟꯖꯣꯏꯁꯨ ꯑꯗꯩ ꯑꯩꯈꯣꯏꯒꯤ ꯃꯥꯏ ꯃꯧꯁꯨ ꯑꯩꯈꯣꯏ ꯂꯩꯔꯝꯃꯦꯕꯅꯦ꯫ ꯃꯣꯏꯁꯨ ꯃꯊꯧꯕꯥꯝꯒꯤ ꯒꯧꯍꯥꯇꯤꯗ ꯂꯥꯛꯄ꯫ ꯑꯗꯨ ꯃꯇꯥꯡ ꯆꯥꯅ ꯐꯪꯅꯔꯨꯔꯦꯕ꯫ ꯑꯗꯣ ꯀꯩꯅꯣ ꯇꯧꯔꯦ, ꯃꯣꯏꯅ ꯂꯧꯔꯝꯕ ꯍꯣꯇꯦꯜꯗꯨꯒ ꯆꯠꯅ ꯑꯩꯈꯣꯏ ꯆꯥꯛ ꯏꯟꯖꯥꯡ ꯆꯥꯅ ꯈꯣꯠꯅ ꯇꯧꯔꯒ, ꯑꯗ ꯃꯣꯏꯁꯨ ꯁꯤꯂꯣꯡꯗ ꯍꯟꯈ꯭ꯔꯦꯕꯀꯣ꯫ ꯑꯗꯒꯤ ꯑꯩꯈꯣꯏꯁꯨ ꯇ꯭ꯔꯦꯟꯗ ꯑꯗꯨꯝ ꯂꯥꯛꯑꯦ꯫ ꯑꯗꯣ ꯃꯌꯥꯝ ꯁꯤꯅꯤ꯫ ꯑꯗꯣ ꯅꯨꯡꯗꯥꯡꯗꯤ ꯑꯃꯨꯛ ꯐꯗꯤ ꯐꯩ, ꯀꯣꯏꯆꯠ ꯆꯠꯇꯦꯕ ꯅꯨꯡꯊꯤꯟ ꯃꯇꯝꯁꯦ꯫ ꯑꯩꯈꯣꯏ ꯃꯣꯏ ꯃꯄꯥꯁꯨ ꯁꯦ ꯐꯝꯃꯤ꯫ ꯃꯤ ꯑꯃꯐꯥꯎ ꯂꯩꯇ꯭ꯔꯤꯁꯦ, ꯃꯊꯛꯁꯨ ꯃꯈꯥꯁꯨ ꯀꯅꯥꯝ ꯂꯩꯇꯦ꯫ ꯑꯩꯈꯣꯏ ꯑꯅꯤꯗꯅꯤ ꯁꯦ ꯇꯣꯡꯉꯤꯁꯦ꯫ ꯉꯔꯥꯡꯒꯤ ꯅꯨꯡꯗꯥꯡꯁꯦ ꯈꯔ ꯉꯟꯅ ꯊꯣꯛꯂꯛꯄ ꯀꯧꯕꯅꯤꯅ ꯑꯦꯌꯥꯔꯄꯣꯔꯠꯇ꯫ ꯀꯩꯅꯣ ꯍꯥꯏꯗꯤꯅꯦ, ꯑꯉꯥꯡ ꯑꯅꯤꯗꯣ ꯀꯩꯅꯣ ꯇꯧꯗꯣꯏꯕꯅꯦ, ꯊꯦꯡꯅ ꯊꯣꯛꯂꯛꯑꯒꯗꯤ ꯑꯗꯨꯝ ꯇꯨꯝꯗꯅ ꯂꯩꯗꯣꯏꯕ꯫ ꯑꯗꯨꯒꯤ ꯑꯩꯈꯣꯏꯒ ꯃꯣꯏ ꯄꯥꯒ ꯈꯔ ꯉꯟꯅ ꯊꯣꯛꯂꯛꯑꯦꯕ, ꯑꯗꯨꯝ ꯑꯦꯌꯥꯔꯄꯣꯔꯠ ꯑꯣꯏꯅ ꯂꯩꯔꯨꯔꯁꯦ ꯍꯥꯏꯅꯅꯦ, ꯉꯥꯏꯍꯥꯛ ꯉꯥꯏꯅꯔꯁꯨ ꯍꯥꯏꯅꯅꯦ꯫ ꯑꯗꯨꯒ ꯃꯇꯝꯕꯨꯗꯤ ꯌꯥꯝꯅꯗꯤ ꯉꯥꯏꯅꯗ꯭ꯔꯦꯕꯀꯣ꯫ ꯑꯗꯣ ꯀꯩꯅꯣ ꯇꯧꯔꯦ, ꯍꯟꯗꯛ ꯇꯨꯝꯕꯗꯣ ꯃꯑꯣꯡ ꯆꯥꯗ꯭ꯔꯦꯕ꯫ ꯑꯗꯣ ꯍꯧꯖꯤꯛ ꯉꯥꯏꯍꯥꯛꯇꯪ ꯇꯨꯝꯈꯤꯒꯦ꯫ ꯑꯗꯣ ꯑꯩꯈꯣꯏ ꯌꯨꯝ ꯌꯧꯕꯗꯗꯤ, ꯌꯨꯝ ꯍꯥꯏꯗꯣꯛꯈ꯭ꯔꯦ, ꯁꯤ ꯇꯥꯔꯦ꯫